ꯃꯌꯥꯝꯕꯨ ꯑꯍꯥꯟꯕꯃꯛꯇꯗ ꯀꯪꯂꯩ ꯂꯩꯄꯨꯡ ꯋꯥꯔꯤ ꯆꯦꯅꯦꯜꯒꯤ ꯃꯥꯏꯀꯩꯗꯒꯤ ꯃꯌꯥꯝꯕꯨ ꯑꯃꯨꯛꯀ ꯍꯟꯅ ꯇꯔꯥꯝꯅ ꯑꯣꯛꯆꯔꯤ. ꯉꯁꯤꯁꯨ ꯑꯩꯒꯤ ꯁꯕꯁꯀ꯭ꯔꯥꯏꯕꯔ ꯑꯃꯈꯛꯅ ꯊꯥꯕꯤꯔꯛꯄ ꯋꯥꯔꯤ ꯑꯃ ꯃꯌꯥꯝꯒꯤ ꯃꯐꯝꯗ ꯈꯨꯗꯣꯜ ꯇꯝꯖꯔꯒꯦ ꯍꯥꯏꯗꯨꯅ ꯄꯨꯗꯨꯅ ꯂꯥꯛꯆꯔꯤ. ꯋꯥꯔꯤ ꯌꯧꯗ꯭ꯔꯤꯉꯩ ꯃꯥꯡꯑꯣꯏꯅꯅ ꯆꯦꯅꯦꯜ ꯑꯁꯤꯕꯨ ꯂꯥꯏꯛ ꯑꯃꯗꯤ ꯁꯕꯁꯀ꯭ꯔꯥꯏꯕ ꯁꯤꯌꯔ ꯇꯧꯕꯤꯔꯝꯃꯨ ꯍꯥꯏꯗꯨꯅ ꯍꯥꯏꯖꯔꯤ. ꯋꯥꯔꯤ ꯁꯤꯗꯩ ꯊꯣꯛꯆꯔꯛꯄ ꯃꯇꯝꯗ ꯁꯣꯏꯈꯤꯕ ꯂꯥꯟꯈꯤꯕ ꯌꯥꯎꯔꯕꯁꯨ ꯃꯌꯥꯝꯅ ꯅꯨꯡꯁꯤꯕꯤꯗꯨꯅ ꯉꯥꯛꯄꯤꯌꯨ ꯍꯥꯏꯗꯨꯅ ꯑꯃꯨꯛꯀ ꯍꯟꯅ ꯍꯥꯏꯖꯔꯤ. ꯑꯗꯨꯗꯤ ꯋꯥꯔꯤ ꯌꯧꯖꯔꯒꯦ. ꯃꯇꯝ ꯑꯗꯣ ꯆꯍꯤ ꯈꯔꯒꯤ ꯃꯃꯥꯡꯒꯤ ꯋꯥꯔꯤꯅꯤ. ꯑꯩꯈꯣꯏꯒꯤ ꯏꯆꯤꯜ ꯏꯅꯥꯎꯅ ꯃꯉꯥꯅꯤ. ꯑꯩꯅ ꯑꯇꯣꯝꯕꯤꯅꯤ, ꯏꯊꯛꯇ ꯏꯕꯨꯡ ꯑꯃꯒ. ꯃꯇꯝ ꯑꯗꯨꯗ ꯑꯩꯈꯣꯏꯒꯤ ꯏꯆꯦ ꯌꯥꯏꯃꯗ ꯍꯦꯂꯣꯏꯅ ꯆꯦꯟꯈꯤꯕꯒꯤ ꯑꯁꯦꯡꯕꯃꯛꯀꯤ ꯊꯣꯛꯈꯤꯕ ꯋꯥꯔꯤꯅꯤ. ꯃꯇꯝ ꯑꯗꯨꯗ ꯑꯩꯗꯤ ꯏꯟꯈꯠꯂꯛꯄ ꯃꯇꯝꯒꯤ ꯏꯉꯥꯡ ꯉꯥꯎꯖꯅ ꯂꯩꯔꯤꯉꯩ ꯃꯇꯝꯗꯅꯤ. ꯅꯣꯡꯃꯗꯤ ꯑꯩꯈꯣꯏꯒꯤ ꯏꯆꯦ ꯌꯥꯏꯃ ꯑꯁꯤ ꯃꯈꯣꯏꯒꯤ ꯃꯃꯥꯟꯅꯕꯤ ꯈꯔꯒ ꯆꯤꯡꯗ ꯁꯤꯡ ꯌꯥꯝꯕ ꯀꯥꯔꯨꯒꯦ ꯍꯥꯏꯗꯨꯅ ꯃꯈꯣꯏ ꯈꯔ ꯀꯥꯔꯝꯃꯤ. ꯑꯗꯨꯕꯨ ꯏꯃꯥꯅꯗꯤ ꯃꯄꯥꯝꯕꯣꯝ ꯆꯣꯡꯉꯤ, ꯃꯪꯍꯥ ꯅꯨꯡꯉꯥꯏꯇꯦ, ꯀꯥꯈ꯭ꯔꯅꯨ ꯍꯥꯏꯕꯅꯤ. ꯑꯗꯨꯕꯨ ꯏꯆꯦ ꯑꯃꯗꯤ ꯌꯥꯗꯕꯗꯒꯤ ꯁꯤꯡ ꯌꯥꯟꯕ ꯑꯗꯨꯃꯛ ꯀꯥꯈꯤ. ꯑꯁꯨꯝ ꯉꯥꯏꯍꯥꯛ ꯂꯩꯔꯕ ꯃꯇꯨꯡꯗ ꯑꯩꯈꯣꯏꯁꯨ ꯆꯥꯛ ꯏꯁꯤꯡ ꯆꯥꯅꯕꯅꯤ ꯍꯥꯏꯗꯨꯅ ꯑꯩꯈꯣꯏꯒꯤ ꯌꯨꯝꯒꯤ ꯃꯤꯑꯣꯏꯁꯤꯡ ꯂꯣꯏꯅ ꯄꯨꯟꯅꯔꯝꯃꯤ. ꯑꯗꯨꯕꯨ ꯏꯆꯦ ꯌꯥꯏꯃꯗꯤ ꯀꯨꯝꯍꯜꯂꯛꯇꯕ ꯑꯗꯨꯗ ꯃꯈꯣꯏꯒ ꯀꯥꯃꯤꯟꯅꯈ꯭ꯔꯤꯕ ꯃꯃꯥꯟꯅꯕꯤꯁꯤꯡ ꯑꯗꯨꯁꯨ ꯌꯨꯝꯗ ꯍꯜꯂꯛꯂꯕ꯭ꯔꯥ ꯍꯥꯏꯗꯨꯅ ꯏꯃꯥꯅ ꯍꯪꯕ ꯆꯠꯈꯤ. ꯑꯗꯨꯕꯨ ꯃꯃꯥꯟꯅꯕꯤꯁꯤꯡ ꯑꯗꯨꯁꯨ ꯌꯨꯝꯗ ꯑꯃꯠꯇ ꯂꯥꯛꯇ꯭ꯔꯤ ꯍꯥꯏꯗꯨꯅ ꯏꯃꯥꯁꯨ ꯌꯨꯝꯗ ꯑꯃꯨꯛ ꯍꯜꯂꯛꯈꯤ. ꯃꯗꯨꯗꯒꯤꯗꯤ ꯑꯩꯅ ꯏꯃꯥꯗ ꯑꯁꯨꯝꯅ ꯍꯥꯏꯔꯝꯃꯤ, "ꯏꯃꯥ, ꯆꯥꯛꯁꯦ ꯆꯥꯊꯣꯛꯂꯁꯦ. ꯏꯆꯦ ꯌꯥꯏꯃꯗꯣ ꯉꯥꯏꯍꯥꯛꯇꯪ ꯂꯩꯔꯒ ꯀꯨꯝꯖꯔꯛꯂꯅꯤ. ꯃꯥꯒꯤ ꯆꯥꯛ ꯁꯔꯨꯛ ꯑꯁꯦ ꯈꯤꯜꯂꯒ ꯊꯝꯂꯁꯤ. ꯑꯩꯈꯣꯏ ꯆꯥꯅꯕ ꯇꯧꯔꯁꯤ." ꯑꯁꯨꯝꯅ ꯍꯥꯏꯔꯒ ꯑꯩꯈꯣꯏꯁꯨ ꯂꯣꯏꯅ ꯆꯥꯊꯣꯛꯂꯝꯃꯤ. ꯄꯨꯡ ꯈꯔ ꯂꯩꯔꯕ ꯃꯇꯨꯡ ꯅꯨꯡꯊꯤꯜꯒꯤ ꯄꯨꯡ 12:30 ꯇꯥꯔꯛꯄ ꯑꯗꯨꯋꯥꯏꯗꯨꯗ ꯍꯟꯃꯜꯂꯛꯇꯦ ꯍꯥꯏꯗꯨꯅ ꯑꯩꯈꯣꯏ ꯃꯁꯦꯜꯁꯨ ꯄꯥꯈꯠꯅꯔꯝꯃꯤ. ꯇꯥꯟꯖꯥ ꯑꯗꯨꯗ ꯏꯆꯦ ꯌꯥꯏꯃꯒ ꯆꯤꯡꯗ ꯀꯥꯃꯤꯟꯅꯈ꯭ꯔꯤꯕ ꯃꯃꯥꯟꯅꯕꯤꯁꯤꯡ ꯑꯗꯨꯁꯨ ꯌꯥꯝꯅ ꯄꯥꯈꯠꯅ ꯆꯦꯜꯂꯛꯂꯒ ꯑꯁꯨꯝꯅ ꯍꯥꯏꯔꯝꯃꯤ, "ꯏꯅꯦ, ꯏꯃꯥꯟꯅꯕꯤ ꯑꯗꯣ ꯆꯤꯡꯗꯅꯦ. ꯃꯄꯥꯜ ꯊꯣꯛꯂꯨꯒꯦ ꯍꯥꯏꯔꯝꯂꯒ ꯑꯩꯈꯣꯏꯁꯨ ꯁꯤꯡ ꯑꯗ ꯑꯗꯨꯝ ꯆꯜꯂꯒ ꯂꯩꯕꯅꯤ. ꯑꯗꯨꯕꯨ ꯃꯍꯥꯛꯁꯨ ꯑꯩꯈꯣꯏꯒꯤ ꯅꯥꯛꯇ ꯂꯥꯛꯃꯟꯗꯕꯗꯒꯤ ꯑꯩꯈꯣꯏ ꯃꯌꯥꯝ ꯆꯪꯂꯒ ꯊꯤꯔꯦ. ꯑꯗꯨꯕꯨ ꯊꯤꯕ ꯌꯥꯕ ꯊꯤꯔꯕꯁꯨ ꯐꯪꯕ ꯀꯧꯕꯗꯤ ꯂꯩꯇ꯭ꯔꯦ ꯏꯅꯦ. ꯀꯃꯥꯏꯅ ꯇꯧꯁꯦ ꯍꯥꯏꯅꯣ ꯑꯁꯤꯕꯨ?" ꯑꯗꯨꯝꯅ ꯍꯥꯏꯔꯛꯄ ꯑꯗꯨꯗ ꯑꯩꯒꯤ ꯏꯃꯥꯁꯨ ꯄꯥꯈꯠꯄꯅ ꯃꯁꯥꯗꯣ ꯀꯩꯅꯣꯝꯃ ꯇꯧꯔꯝꯃꯤ. ꯑꯗꯨꯕꯨ ꯇꯥꯟꯖꯥ ꯑꯗꯨꯗ ꯂꯩꯀꯥꯏꯒꯤ ꯃꯤꯑꯣꯏ ꯈꯔꯒ ꯑꯩꯈꯣꯏ ꯈꯔꯒꯅ ꯃꯥꯟꯅꯔꯒꯅ ꯏꯆꯦ ꯌꯥꯏꯃꯗꯨꯕꯨ ꯊꯤꯕ ꯆꯤꯡꯗ ꯀꯥꯈꯠꯂꯝꯃꯤ. ꯑꯗꯨꯝꯅ ꯊꯤꯕ ꯌꯥꯕ ꯊꯤꯔꯕꯁꯨ ꯀꯣꯏꯆꯠ ꯆꯠꯇꯨꯅ ꯌꯦꯡꯂꯨꯔꯦ. ꯑꯗꯨꯕꯨ ꯏꯆꯦ ꯌꯥꯏꯃꯗꯨꯗꯤ ꯐꯪꯕ ꯀꯧꯕ ꯂꯩꯈꯤꯗꯦ. ꯑꯗꯨꯝꯅ ꯐꯪꯃꯜꯂꯛꯇꯕꯗꯨꯗ ꯃꯌꯥꯝꯁꯨ ꯋꯥꯅꯔꯛꯄꯗꯒꯤ ꯂꯩꯀꯥꯏꯒꯤ ꯑꯍꯜ ꯑꯃꯈꯛꯅ ꯍꯥꯏꯔꯛꯈꯤ, "ꯏꯆꯥꯁꯥ, ꯅꯈꯣꯏꯒꯤꯁꯤꯗꯤ ꯍꯦꯂꯣꯏꯅ ꯆꯦꯟꯕ ꯑꯣꯏꯔꯝꯒꯗꯕ ꯃꯥꯜꯂꯤꯗ. ꯉꯁꯥꯏꯈꯩ ꯑꯩꯈꯣꯏꯅ ꯊꯤꯔꯤꯕ ꯃꯌꯥꯝ ꯑꯁꯦ ꯐꯪꯕ ꯌꯥꯔꯕꯅꯤ. ꯑꯗꯨꯕꯨ ꯊꯑꯣꯏꯈꯩ ꯂꯣꯠꯀꯤ ꯌꯥꯎꯅ ꯂꯣꯠꯄ ꯑꯁꯤꯗꯤ ꯑꯁꯨꯝ ꯆꯤꯡꯅꯔꯛꯄꯗꯒꯤ ꯍꯦꯂꯣꯏꯅ ꯆꯦꯟꯕ ꯃꯥꯜꯂꯤꯅꯦ ꯑꯁꯤꯗꯤ. ꯐꯔꯦꯁꯦ, ꯑꯃꯕꯨ ꯑꯣꯏꯔꯦ, ꯃꯥꯏꯕ ꯑꯃ ꯀꯧꯔꯨꯔꯣ. ꯑꯗꯨꯒꯅꯦ, ꯃꯥꯏꯕꯗꯨꯒ ꯑꯩꯈꯣই ꯃꯌꯥꯝ ꯆꯪꯂꯒ ꯄꯨꯂꯞ ꯊꯤꯅꯕ ꯇꯧꯔꯁꯦ. ꯑꯗꯨꯅ ꯐꯔꯅꯤꯁꯦ." ꯑꯗꯨꯝꯅ ꯍꯥꯏꯔꯛꯄꯗꯨꯗ ꯑꯩꯈꯣꯏꯁꯨ ꯂꯩꯀꯥꯏ ꯑꯗꯨꯗ ꯃꯥꯏꯕ ꯑꯃ ꯂꯩ. ꯃꯥꯏꯕ ꯑꯗꯨ ꯀꯧꯔꯨꯔꯕ ꯃꯇꯨꯡꯗ ꯃꯥꯏꯕꯗꯨꯒ ꯑꯃꯨꯛ ꯄꯨꯟꯅ ꯊꯤꯃꯤꯟꯅꯕ ꯍꯧꯔꯛꯈꯤ. ꯑꯗꯨꯝꯅ ꯊꯤꯔꯛꯄ ꯑꯗꯨꯗ ꯃꯥꯏꯕꯗꯨꯅ ꯑꯩꯈꯣꯏꯒꯤ ꯆꯤꯡ ꯑꯗꯨꯗ ꯑꯁꯣꯛꯄ ꯂꯣꯛ ꯑꯃ ꯂꯩꯕ ꯑꯗꯨꯗ ꯊꯤꯔꯒ ꯑꯃꯨꯛꯇꯪꯗꯤ ꯌꯦꯡꯁꯤ, ꯃꯗꯨꯗ ꯂꯩꯔꯝꯒꯗꯕ ꯃꯥꯜꯂꯦ ꯍꯥꯏꯗꯨꯅ ꯍꯥꯏꯔꯛꯄꯗꯒꯤ ꯑꯩꯈꯣꯏ ꯃꯌꯥꯝ ꯆꯪꯂꯒ ꯊꯤꯈꯤ. ꯑꯗꯨꯕꯨ ꯑꯉꯛꯄꯅꯤ, ꯉꯁꯥꯏꯈꯩ ꯀꯣꯏꯆꯠ ꯆꯠꯂꯒ ꯊꯤꯕ ꯃꯇꯝꯗꯗꯤ ꯁꯅꯤꯜ ꯀꯔꯤꯝꯇ ꯐꯪꯗꯕ ꯑꯗꯨꯗ ꯑꯩꯈꯣꯏ ꯃꯌꯥꯝꯁꯨ ꯂꯩꯔꯝꯃꯔꯣꯏ ꯈꯟꯗꯨꯅ ꯆꯪꯗꯕꯅꯤ. ꯑꯗꯨꯕꯨ ꯍꯟꯗꯛꯇꯤ ꯃꯥꯏꯕ ꯌꯥꯎꯅ ꯆꯪꯕꯗꯨꯗ ꯏꯆꯦ ꯌꯥꯏꯃꯗꯨꯗꯤ ꯑꯣꯟꯊꯣꯛꯄ ꯐꯤꯕꯝ ꯑꯃꯗ ꯂꯩꯔꯝꯈꯤ. ꯏꯆꯦ ꯌꯥꯏꯃꯗꯨꯅ ꯂꯩꯔꯝꯕ ꯐꯤꯕꯝ ꯑꯁꯤ ꯃꯍꯥꯛꯀꯤ ꯃꯁꯝ ꯑꯁꯥꯡꯕꯗꯣ ꯃꯌꯥꯗ ꯄꯤꯛ ꯊꯟꯅ ꯅꯝꯁꯤꯟꯕ ꯃꯈꯩ ꯀꯣꯡꯒꯣꯡ ꯕꯨꯡ ꯀꯥꯔꯒ ꯃꯃꯤꯠ ꯃꯅꯥꯗꯣ ꯉꯣꯔꯣꯡ ꯑꯣꯟꯈꯠꯂꯒ ꯂꯩꯔꯝꯈꯤ. ꯐꯤꯕꯝ ꯑꯗꯨ ꯎꯕꯗ ꯑꯩꯗꯤ ꯀꯤꯕꯅ ꯏꯁꯥꯁꯦ ꯀꯔꯤꯅꯣꯝꯃ ꯇꯧꯈ꯭ꯔꯕꯅꯤ. ꯃꯌꯥꯝꯅ ꯌꯣꯝꯁꯤꯟꯅꯕꯗꯨꯗ ꯏꯆꯦ ꯌꯥꯏꯃꯗꯨꯁꯨ ꯆꯦꯟꯒꯦ ꯇꯧꯏ. ꯑꯗꯨꯕꯨ ꯅꯨꯄꯥ ꯃꯌꯥꯝ ꯆꯪꯁꯤꯜꯂꯒ ꯐꯥꯔꯒ ꯃꯈꯣꯡ ꯃꯈꯨꯠꯁꯤꯡ ꯑꯗꯨ ꯄꯨꯟꯁꯤꯜꯂꯒ ꯌꯨꯝꯗ ꯅꯝꯗꯅ ꯄꯨꯊꯔꯛꯈꯤ. ꯌꯨꯝꯗ ꯄꯨꯊꯔꯛꯂꯕ ꯃꯇꯨꯡꯗ ꯃꯥꯏꯕꯗꯨꯅ ꯑꯁꯨꯝꯅ ꯍꯥꯏꯔꯝꯃꯤ, "ꯑꯉꯥꯡ ꯑꯁꯦ ꯌꯨꯝꯗꯒꯤ ꯆꯦꯜꯍꯟꯗꯕꯤ ꯐꯥꯖꯤꯜꯂꯒ ꯊꯝꯃꯨ. ꯍꯌꯦꯡ ꯍꯪꯆꯤꯠꯁꯦ ꯑꯩ ꯃꯤꯒꯤ ꯊꯧ ꯄꯥꯡꯊꯣꯛꯀꯗꯕ ꯑꯃ ꯂꯩ. ꯃꯁꯦꯝꯁꯦ ꯑꯩ ꯂꯥꯛꯂꯒ ꯂꯥꯏꯒꯤ ꯊꯧꯔꯝ ꯑꯃ ꯇꯧꯔꯁꯤ. ꯑꯗꯣ ꯍꯥꯏꯔꯤꯕ ꯅꯨꯃꯤꯠ ꯅꯤꯅꯤꯁꯤꯗꯤ ꯌꯨꯝꯗꯒꯤ ꯍꯦꯟꯗꯣꯛꯇꯕꯤ ꯆꯦꯛꯁꯤꯟꯅ ꯊꯝꯃꯨꯀꯣ. ꯅꯥꯟꯊꯣꯛꯍꯟꯕ ꯌꯥꯗꯦꯀꯣ." ꯑꯁꯨꯝꯅ ꯍꯥꯏꯔꯝꯂꯒ ꯃꯥꯏꯕꯗꯨꯁꯨ ꯆꯠꯈ꯭ꯔꯦ. ꯏꯆꯦ ꯌꯥꯏꯃꯗꯨꯁꯨ ꯑꯩꯈꯣꯏ ꯃꯌꯥꯝ ꯆꯪꯂꯒ ꯌꯨꯝ ꯃꯅꯨꯡꯗ ꯊꯝꯃꯤ. ꯑꯩꯈꯣꯏꯒꯤ ꯏꯆꯦ ꯌꯥꯏꯃ ꯄꯨꯊꯔꯛꯂꯝꯕ ꯃꯤꯑꯣꯏꯁꯤꯡ ꯑꯗꯨꯁꯨ ꯉꯥꯏꯍꯥꯛ ꯋꯥꯔꯤ ꯋꯥꯇꯥꯏ ꯇꯧꯅꯔꯕ ꯃꯇꯨꯡꯗ ꯃꯈꯣꯏꯁꯨ ꯃꯌꯨꯝꯗ ꯆꯠꯅꯈ꯭ꯔꯦ. ꯃꯁꯤꯒꯤ ꯃꯇꯨꯡꯗꯒꯤꯗꯤ ꯑꯩꯈꯣꯏꯁꯨ ꯏꯆꯦ ꯌꯥꯏꯃ ꯑꯗꯨ ꯃꯥꯒꯤ ꯀꯥꯗ ꯐꯥꯖꯤꯜꯂꯒ
thaba ingkhang tongnaba adubu aigi imadi ichia madubu senaraga lekhi asomna numidangi matamni aikhoi mayamsu sak chathoknare sak chathok puloi rapa matungda isiya maduda sak chaw haina inbani adubu isiya madudi choron paron pangang dangangi isiem tarung ai kaure ai chatlage haiduna tawriba mong singaduda idi isiya madubu ura sase pangki da kirakhi isiya man aibu uba matamda phugi haiduna adum tawi mathangi namitne isiya magi manakta sangsilaga magi manakta leiba samjat ado tapairaga hake tawbaga isiya man aingonda phugi haiduna ngaksam pairaga namsingki tawi madudage shuki jarakpadagi makhut ado kanthoklamlaga aikhoi isiton leiriba manak aduda chanseli adubu isiya madudi ai tamna phugi haina changlakhi matam maduda isietona tasu sangsilaktuna isiya madubu khami isietona karino isiya ma angang asida phugi haitoridubo isiya mana ngawrabo asi hairaga isiya madubu isietona khamki madudagi isiya maso adum tumina lekhre mi ategadi ngangna sakna badi amati ate adubo aikhoi gi ibokadi ngangna sakna ba adum yai aikhoi gi iboka wari sanarabadi isiya maso haina tanabaye atay ka wari sanarabadi isiya maso pangsawda sawi matawa sumtokdana nungthilgi matam masida aikhoi gi iboka isiya maka wari asum sanarambadagi isiya maso kiri bani hadana mamai mamet atuda pawdar ngata pangthada thajilakhi atuka phi masi illaga khoninga do kanglaga yamna akibag saktamamada paire haduna masinda pangsonda soli madude iboksu phajai hairaga thagalami namedasa samhoki bana namedagi matam usilaklami numidangi matam maduda sak saba toknarba matungda isiya madusu ibokna thimlaga sak adusu pijathokre aikhoi mayamsu isiya ma senabada thabak oina wanarabani adubo aikhoi su pop tab makhai loina tumnarami ahingi pungboro makhai tarakpa duwai matamda isiya mado khunin kangkhalaga tapna tholaklaga yumjawgi thongado hangdoklaga mapala sengthoke tawbaga akhoi bajina khanglakpadagi isiya madu pharaga imungi miyoi singado loina hakdoklakhi madudagi isiya madusu magi angamba sakti phudoraktuna siena bakkanna tawrakhi adubo mayamna hena phajinkhibana isiya madudi siambangamkhidi masindasu kaure aibo makhoi tarukna kaure hairaga siengi haiduna tawi atumna tawrakpaduda laikai miyoi singsu laknabadagi aikhoi gi isiya mana tawriba mong singado loina urami madudagi aikhoi gi yumthangnaba dasaw ama khangna asam hairakhi as isiya masidi yamna henjalamena masidi kanararoi yumki miyoi singsu manungda tumjaro aikhoi kharasu mapalasida tumlage aduga mapaldagi aikhoi su yumase mapaldagi thonglo lake nakhuna nongalaga thokningba leiragasu manungdagi hairao akhoi dum thong hanglaki asi hairaga laikai ki miyoi kharasu mapala tumlaga manungdana akhoi tumlami aduga isiya mana chakke haina tawrambado aikhoi gi sagai gi ikhura ama maiba khara saba amana isiya mabu phatha halami adabu numit adugi ahinga sidi imaga ibokadi tumkidi imadi mamataki mapi taraga pangkapta kapami isiya madu yenglaga adubu isiya madi ningai tana taraga phamungda nungaina tumthakre nongalakpaga maibana hairambana min adu yore madutagi aikhoi ki imana maibadu kaupa sakhi maibadu kaupa chaluraga halakpadati ima adudi maibadu gadi lakminadre aikhoi mayamna hangbada iman asum hairakhi as maibado magi thaba ama lei haine ngasise aduna ngasidi sanglaroi laigi pose khara langwa hadana mana haida ine aduna hairakpaduda aikhoi ki baji namo kari potlam no haidana hangi maduda imana kabok khudum tare amane hairam tare leiram tare ne lamthang phitol tare ne phanik phi tare ne aduga ngakra asang batare amaka su haidai ngasidagina hayeng phobaki manungda potlam singadu lango aduga hajingi ahingi pung baro tarakpa duwaida lagi tharamadu tawrasi haidana haira ine asomda imana hairatuna aikhoi mayamsu potlam singadu thinaba kojen chanarami numidang asidasu isiya matudi sabtra kayama tawrakhi
ꯃꯍꯥꯛꯀꯤ ꯍꯧꯅꯕꯤ ꯈꯨꯅꯤꯡ ꯀꯥꯡꯂꯒ ꯌꯨꯝꯌꯥꯏ ꯇꯥꯅ ꯃꯥꯒꯤ ꯀꯥꯗꯒꯤ ꯆꯦꯟꯊꯣꯔꯛꯈꯤ꯫ ꯃꯗꯨꯗꯁꯨ ꯅꯠꯇꯅ ꯏꯃꯨꯡ ꯑꯗꯨꯗ ꯂꯥꯎ ꯈꯣꯡꯕ ꯀꯌꯥ ꯑꯃꯁꯨ ꯇꯧꯔꯛꯈꯤ꯫ ꯃꯆꯤꯟꯗꯁꯨ ꯑꯩ ꯐꯖꯗ꯭ꯔꯥ ꯍꯥꯏꯔꯒ ꯃꯊꯟꯇ ꯄꯪꯅꯣꯛꯇ ꯅꯣꯛꯏ꯫ ꯑꯗꯨꯒ ꯉꯥꯏꯍꯥꯛ ꯇꯨꯃꯤꯟꯅ ꯂꯩꯔꯒ ꯀꯅꯥꯒꯨꯝꯕ ꯑꯃꯒ ꯋꯥꯔꯤ ꯁꯥꯟꯅꯕꯒꯤ ꯃꯑꯣꯡꯗ ꯃꯣꯔꯨ ꯃꯊꯟꯇ ꯄꯪꯁꯣꯟꯗ ꯁꯣꯜꯂꯤ꯫ ꯑꯗꯨꯝꯅ ꯇꯧꯕ ꯍꯦꯟꯃꯜꯂꯛꯄꯗꯨꯗ ꯑꯩꯈꯣꯏꯒꯤ ꯕꯥꯖꯤꯅ ꯑꯩꯈꯣꯏꯒꯤ ꯏꯆꯦ ꯑꯃ ꯑꯗꯨꯕꯨ ꯃꯈꯨꯠ ꯄꯨꯟꯁꯤꯜꯂꯒ ꯃꯥꯒꯤ ꯐꯃꯨꯡꯗ ꯊꯝꯈꯤ꯫ ꯑꯩꯈꯣꯏ ꯃꯌꯥꯝꯁꯨ ꯏꯆꯦ ꯑꯃꯗꯨꯕꯨ ꯁꯦꯟꯅꯕꯗ ꯑꯍꯤꯡ ꯁꯨꯡꯇꯨꯝ ꯇꯨꯝꯈꯤꯗ꯭ꯔꯦ꯫ ꯃꯊꯪꯒꯤ ꯅꯨꯃꯤꯠꯀꯤ ꯅꯣꯡꯉꯥꯜꯂꯕ ꯃꯇꯨꯡꯗ ꯃꯥꯏꯕꯗꯨꯅ ꯍꯥꯏꯔꯛꯄ ꯄꯣꯠꯂꯝꯁꯤꯡ ꯑꯗꯨ ꯂꯥꯡꯕ ꯂꯣꯏꯅ ꯂꯣꯏꯔꯕ ꯃꯇꯨꯡꯗ ꯑꯩꯈꯣꯏꯁꯨ ꯅꯨꯃꯤꯠ ꯇꯥꯕ ꯉꯥꯏꯔꯝꯈꯤ꯫ ꯑꯁꯨꯝ ꯉꯥꯏꯔꯛꯄꯅ ꯃꯥꯏꯕꯗꯨꯁꯨ ꯅꯨꯃꯤꯗꯥꯡꯒꯤ ꯆꯥꯛ ꯇꯣꯛꯅꯔꯕ ꯃꯇꯨꯡꯗ ꯃꯍꯥꯛꯁꯨ ꯂꯥꯛꯈꯤ꯫ ꯃꯥꯏꯕꯗꯨ ꯂꯥꯛꯂꯕ ꯃꯇꯨꯡꯗ ꯄꯣꯠꯂꯝꯁꯤꯡ ꯑꯗꯨꯁꯨ ꯃꯍꯥꯛꯅ ꯈꯪꯅ ꯁꯤꯟꯗꯣꯛꯈ꯭ꯔꯦ꯫ ꯃꯗꯨꯗꯒꯤ ꯃꯥꯏꯕꯗꯨꯅ ꯑꯍꯤꯡꯒꯤ ꯄꯨꯡ 12 ꯇꯥꯕ ꯉꯥꯏꯔꯁꯤ ꯍꯥꯏꯗꯨꯅ ꯑꯩꯈꯣꯏ ꯄꯨꯟꯅ ꯉꯥꯏꯃꯤꯟꯅꯔꯝꯃꯤ꯫ ꯑꯁꯨꯝ ꯉꯥꯏꯔꯛꯄꯅ ꯑꯍꯤꯡꯒꯤ ꯄꯨꯡ 12ꯁꯨ ꯇꯥꯔꯛꯂꯝꯃꯤ꯫ ꯑꯍꯤꯡꯒꯤ ꯄꯨꯡ 12 ꯍꯦꯛ ꯇꯥꯔꯛꯄꯒ ꯏꯆꯦꯌꯥꯏꯃꯁꯨ ꯃꯥꯏꯕꯗꯨꯒꯤ ꯃꯅꯥꯛ ꯑꯗꯨꯗ ꯄꯨꯔꯛꯇꯨꯅ ꯐꯝꯍꯜꯂꯤ꯫ ꯑꯗꯨꯒ ꯃꯥꯏꯕꯗꯨꯅ ꯑꯁꯨꯝꯅ ꯍꯥꯏꯔꯛꯈꯤ, ꯍꯥꯏ ꯉꯥꯏꯈꯣꯅꯦ ꯅꯈꯣꯏꯕꯨ, ꯅꯈꯣꯏꯒꯤ ꯅꯈꯨꯔꯥ ꯃꯥꯏꯕ ꯈꯔ ꯁꯥꯕꯗꯣ ꯃꯍꯥꯛꯁꯨ ꯀꯧꯔꯛꯎꯅꯦ, ꯏꯕꯥꯅꯤ ꯄꯨꯂꯞ ꯄꯨꯟꯅ ꯊꯧꯔꯝꯁꯦ ꯇꯧꯒꯗꯕꯅꯤ꯫ ꯑꯗꯨꯝꯅ ꯍꯥꯏꯔꯛꯄꯗꯨꯗ ꯑꯩꯈꯣꯏꯒꯤ ꯇꯥꯆꯧꯒ ꯕꯥꯖꯤꯒꯅ ꯑꯩꯈꯣꯏꯒꯤ ꯏꯈꯨꯔꯥ ꯌꯥꯏꯃꯗꯨꯕꯨ ꯀꯧꯕ ꯆꯠꯈꯤ꯫ ꯑꯩꯈꯣꯏꯒꯤ ꯏꯈꯨꯔꯥ ꯌꯥꯏꯃꯗꯨꯁꯨ ꯂꯥꯛꯂꯕ ꯃꯇꯨꯡꯗ ꯑꯩꯈꯣꯏꯒꯤ ꯏꯈꯨꯔꯥ ꯌꯥꯏꯃꯅ ꯑꯁꯨꯝꯅ ꯍꯥꯏꯔꯛꯈꯤ, ꯏꯆꯥꯁꯥ, ꯍꯣꯔꯦꯟ ꯅꯈꯣꯏ ꯀꯤꯕ ꯌꯥꯗꯦꯀꯣ꯫ ꯅꯈꯣꯏꯅ ꯀꯤꯕ ꯇꯥꯔꯒꯗꯤ ꯂꯥꯏꯒꯤ ꯇꯧꯔꯤꯕ ꯊꯧꯔꯝꯁꯤꯡ ꯑꯁꯦ ꯑꯔꯦꯝꯕ ꯂꯣꯏꯅ ꯇꯥꯒꯗꯧꯔꯤꯕꯅꯤ꯫ ꯍꯣꯔꯦꯟ ꯁꯞꯇ꯭ꯔ ꯀꯌꯥ ꯑꯃ ꯎꯠꯂꯛꯄ ꯌꯥꯏ, ꯑꯗꯨꯕꯨ ꯅꯈꯣꯏ ꯀꯤꯕ ꯌꯥꯗꯦꯀꯣ꯫ ꯊꯣꯡꯅꯥꯎꯁꯤꯡ ꯑꯗꯣ ꯆꯦꯛꯁꯤꯟꯅ ꯂꯣꯏꯅ ꯂꯣꯟꯁꯤꯜꯂꯕ꯭ꯔꯥ? ꯃꯗꯨꯗꯒꯤ ꯑꯩꯈꯣꯏꯁꯨ ꯂꯣꯟꯁꯤꯜꯂꯦ ꯍꯥꯏꯔꯝꯃꯤ꯫ ꯃꯁꯤꯒꯤ ꯃꯇꯨꯡ ꯇꯥꯔꯛꯄꯗꯒꯤꯗꯤ ꯂꯥꯏꯒꯤ ꯊꯧꯔꯝ ꯑꯗꯨꯁꯨ ꯍꯧꯅꯕ ꯇꯧꯔꯛꯂꯝꯃꯤ꯫ ꯂꯥꯏꯒꯤ ꯊꯧꯔꯝ ꯍꯧꯔꯛꯄ ꯑꯗꯨꯗ ꯑꯩꯈꯣꯏ ꯃꯌꯥꯝꯁꯨ ꯀꯤꯕꯅ ꯏꯁꯥꯁꯦ ꯀꯩꯅꯣꯝꯗꯤ ꯇꯧꯔꯤꯕꯅꯤ꯫ ꯑꯗꯨꯕꯨ ꯏꯅꯥꯛꯇ ꯃꯥꯏꯕ ꯁꯥꯕꯒꯤ ꯈꯨꯔꯥꯗꯨꯗꯤ ꯐꯝꯂꯤꯕꯅꯤꯅ ꯀꯌꯥ ꯊꯣꯏꯗꯣꯛꯅꯗꯤ ꯀꯤꯕꯗꯤ ꯐꯥꯎꯔꯨꯗꯦ꯫ ꯃꯥꯏꯕꯅ ꯊꯧꯔꯝ ꯍꯧꯔꯛꯄ ꯃꯇꯝꯗ ꯑꯩꯈꯣꯏꯒꯤ ꯌꯨꯝ ꯑꯗꯨꯗ ꯀꯦꯟꯗꯜ ꯑꯃꯈꯛꯇꯅꯤ ꯊꯥꯜꯂꯤꯕ ꯑꯁꯤ, ꯑꯇꯩ ꯃꯩꯗꯤ ꯑꯃꯠꯇ ꯊꯥꯟꯗꯦ꯫ ꯉꯥꯏꯍꯥꯛ ꯑꯁꯨꯝ ꯂꯩꯔꯕ ꯃꯇꯨꯡꯗ ꯑꯇꯣꯞꯄ ꯃꯥꯏꯕꯗꯨꯅ ꯂꯝꯂꯩꯃ ꯇꯔꯦꯠ ꯑꯗꯨꯕꯨ ꯑꯁꯨꯝ ꯀꯧꯕ ꯍꯧꯔꯛꯈꯤ꯫ ꯂꯝꯂꯩꯃ ꯇꯔꯦꯠ ꯑꯗꯨ ꯀꯧꯕ ꯍꯧꯔꯛꯄꯗ ꯑꯩꯈꯣꯏꯒꯤ ꯌꯨꯝꯒꯤ ꯑꯀꯣꯏꯕꯗ ꯍꯧꯔꯤꯕ ꯎꯄꯥꯜ ꯋꯥꯄꯥꯜꯁꯤꯡ ꯑꯗꯨ ꯈꯪꯍꯧꯗꯅ ꯅꯨꯡꯁꯤꯠꯅ ꯍꯨꯝꯕꯒꯤ ꯃꯑꯣꯡꯗ ꯇꯧꯔꯛꯈꯤ꯫ ꯃꯗꯨꯗꯒꯤꯗꯤ ꯃꯥꯏꯕꯗꯨꯅ ꯃꯤꯡꯁꯦꯜ ꯑꯄꯥꯛꯄ ꯑꯃ ꯄꯥꯏꯔꯒ ꯃꯊꯪ ꯀꯧꯔꯛꯄꯗ ꯑꯩꯈꯣꯏꯗꯁꯨ ꯁꯅꯤꯜ ꯀꯌꯥ ꯑꯃꯗꯤ ꯐꯪꯂꯤꯕꯅꯤ꯫ ꯑꯗꯨꯕꯨ ꯃꯥꯏꯕꯗꯨꯅ ꯑꯁꯨꯝꯅ ꯍꯥꯏꯔꯛꯈꯤ, ꯏꯌꯥ, ꯀꯌꯥꯗꯅ ꯌꯦꯡꯉꯨ, ꯀꯌꯥꯗ ꯀꯗꯔ ꯀꯟꯈ꯭ꯔꯕ ꯑꯇꯣꯝꯕꯤꯅꯤ ꯌꯦꯡꯉꯨ ꯃꯁꯦ꯫ ꯑꯇꯣꯝꯕꯤꯁꯦ ꯂꯥꯛꯑꯣ ꯄꯥꯛ ꯌꯥꯗꯦꯅꯦ, ꯑꯇꯩꯗꯤ ꯂꯥꯛꯑꯣ ꯍꯥꯏꯕꯗꯤ ꯌꯥꯔꯦ, ꯑꯇꯣꯝꯕꯤꯁꯤꯗꯤ ꯌꯥꯗꯦꯅꯦ꯫ ꯑꯗꯨꯝꯅ ꯍꯥꯏꯔꯒ ꯃꯥꯏꯕꯗꯨꯁꯨ ꯍꯟꯖꯤꯟ ꯑꯇꯣꯝꯕꯤꯗꯨ ꯀꯧꯈꯤ꯫ ꯑꯗꯨꯕꯨ ꯑꯇꯣꯝꯕꯤꯗꯨ ꯂꯥꯛꯂꯕ ꯃꯇꯨꯡꯗ ꯃꯥꯏꯕꯗꯨꯒ ꯍꯦꯂꯣꯏꯁꯤꯡ ꯑꯗꯨꯒ ꯋꯥꯔꯤ ꯁꯥꯟꯅꯕꯒꯤ ꯃꯑꯣꯡꯗ ꯇꯧꯔꯛꯈꯤ꯫ ꯑꯗꯨꯕꯨ ꯑꯩꯈꯣꯏꯗꯤ ꯅꯥꯀꯜ ꯑꯗꯨꯗ ꯀꯤꯊꯤꯛ ꯀꯤꯔꯨꯝ ꯇꯧꯔꯒ ꯑꯗꯨꯝ ꯂꯩꯔꯤꯕꯅꯤ꯫ ꯑꯗꯨꯝꯅ ꯋꯥꯔꯤ ꯁꯥꯟꯅꯔꯕ ꯃꯇꯨꯡꯗ ꯉꯥꯏꯍꯥꯛ ꯂꯩꯔꯒꯗꯤ ꯂꯥꯏꯒꯤ ꯊꯧꯔꯝ ꯑꯗꯨꯁꯨ ꯂꯣꯏꯔꯕ ꯃꯇꯨꯡꯗ ꯑꯩꯈꯣꯏꯁꯨ ꯀꯤꯕ ꯈꯔ ꯐꯅꯔꯝꯃꯤ꯫ ꯃꯥꯏꯕꯗꯨꯅ ꯍꯥꯏꯔꯛꯂꯝꯃꯤ, ꯅꯣꯡꯉꯥꯜꯂꯒꯗꯤ ꯅꯣꯡꯃꯥꯏꯖꯤꯡ ꯆꯤꯡꯂꯦ꯫ ꯅꯣꯡꯃꯥꯏꯖꯤꯡꯒꯤ ꯅꯨꯡꯊꯤꯜꯒꯤ ꯄꯨꯡ 12 ꯇꯥꯔꯛꯄ ꯃꯇꯝꯗ ꯃꯍꯥꯛꯅ ꯑꯣꯛꯅꯈ꯭ꯔꯤꯕ ꯃꯐꯝ ꯑꯗꯨꯗ ꯉꯁꯤꯒꯤ ꯄꯣꯠꯂꯝꯁꯤꯡ ꯑꯁꯤ ꯊꯥꯗꯣꯛꯇꯕ ꯌꯥꯔꯣꯏ꯫ ꯑꯗꯨꯅ ꯅꯣꯡꯉꯥꯜꯂꯒ ꯑꯩ ꯂꯥꯛꯂꯒ ꯄꯨꯡ 12 ꯇꯥꯔꯛꯄ ꯑꯗꯨꯋꯥꯏꯗ ꯄꯣꯠꯂꯝꯁꯤꯡ ꯑꯁꯤ ꯃꯍꯥꯛꯅ ꯑꯣꯛꯅꯈꯤꯕ ꯃꯐꯝ ꯑꯗꯨꯗ ꯊꯥꯗꯣꯛꯄ ꯀꯥꯗꯕ ꯌꯥꯔꯣꯏ꯫ ꯑꯗꯨꯅ ꯍꯌꯦꯡ ꯉꯟꯇꯥꯅ ꯑꯩ ꯂꯥꯛꯂꯒꯦ꯫ ꯑꯁꯤ ꯍꯥꯏꯔꯝꯂꯒ ꯃꯥꯏꯕꯗꯨꯁꯨ ꯆꯠꯈ꯭ꯔꯦ꯫ ꯏꯆꯦ ꯑꯃꯗꯨꯁꯨ ꯉꯥꯏꯍꯥꯛ ꯂꯩꯔꯕ ꯃꯇꯨꯡꯗ ꯍꯥꯟꯅꯒꯤ ꯃꯇꯧꯒꯨꯝ ꯒ꯭ꯌꯥꯟ ꯇꯥꯔꯛꯈꯤ꯫ ꯑꯩꯈꯣꯏ ꯃꯌꯥꯝꯁꯨ ꯑꯗꯨꯝꯅ ꯇꯧꯔꯛꯄꯗꯨꯗ ꯍꯔꯥꯎꯅꯈꯤ꯫ ꯅꯣꯡꯉꯥꯜꯂꯕ ꯃꯇꯨꯡꯗ ꯃꯥꯏꯕꯗꯨꯁꯨ ꯉꯔꯥꯡ ꯍꯥꯏꯔꯝꯕꯒꯤ ꯃꯇꯨꯡ ꯏꯟꯅ ꯂꯥꯛꯈꯤ꯫ ꯑꯗꯨꯒ ꯉꯔꯥꯡ ꯂꯥꯏ ꯈꯣꯏꯔꯝꯕꯗ ꯆꯪꯈꯤꯕ ꯄꯣꯠꯂꯝꯁꯤꯡ ꯑꯗꯨꯕꯨ ꯆꯤꯡꯗ ꯄꯨꯈꯠꯇꯨꯅ ꯏꯆꯦ ꯑꯃꯅ ꯑꯣꯛꯅꯈ꯭ꯔꯤꯕ ꯃꯐꯝ ꯑꯗꯨꯗ ꯍꯦꯂꯣꯏ ꯇꯔꯦꯠꯀꯤ ꯆꯥꯛꯊꯥꯛ ꯊꯥꯗꯣꯛꯂꯝꯃꯤ꯫ ꯃꯁꯤꯒꯤ ꯃꯇꯨꯡꯗꯒꯤꯗꯤ ꯏꯆꯦ ꯑꯃꯁꯨ ꯍꯥꯟꯅꯒꯤ ꯃꯇꯧꯒꯨꯝ ꯑꯗꯨꯝ ꯒ꯭ꯌꯥꯟ ꯇꯥꯔꯗꯨꯅ ꯂꯩꯈꯤ꯫ ꯑꯗꯨꯕꯨ ꯃꯊꯪꯒꯤ ꯅꯨꯃꯤꯠꯇ ꯏꯆꯦ ꯑꯃꯗꯨꯁꯨ ꯃꯈꯣꯡ ꯌꯥꯝꯅ ꯀꯟꯅ ꯍꯥꯝꯊꯔꯛꯈꯤ꯫ ꯃꯁꯤꯒꯤ ꯃꯇꯨꯡꯗꯒꯤꯗꯤ ꯀꯔꯤꯁꯨ ꯊꯣꯏꯗꯣꯛꯄꯗꯤ ꯇꯧꯔꯛꯈꯤꯗ꯭ꯔꯦ꯫ ꯑꯩꯈꯣꯏꯅ ꯏꯆꯦ ꯑꯃꯗ ꯃꯇꯧ ꯀꯔꯝꯅ ꯊꯣꯛꯈ꯭ꯔꯤꯕꯅꯣ ꯍꯪꯕ ꯃꯇꯝꯗ ꯏꯆꯦ ꯑꯃꯅ ꯑꯁꯨꯝꯅ ꯍꯥꯏꯔꯛꯈꯤ, ꯑꯁ, ꯑꯩꯁꯨ ꯃꯄꯥꯜ ꯊꯣꯛꯅꯤꯡꯕꯗꯒꯤ ꯈꯔ ꯆꯪꯁꯤꯜꯂꯒ ꯊꯣꯛꯂꯨꯕꯅꯤ꯫ ꯑꯩꯗꯤ ꯃꯐꯝ ꯑꯗꯨꯗꯤ ꯍꯦꯂꯣꯏꯒꯤ ꯀꯥꯏꯗꯣꯡꯐꯝꯅꯤ ꯍꯥꯏꯕꯗꯤ ꯈꯪꯂꯨꯗꯦ꯫ ꯑꯗꯨꯝꯅ ꯂꯩꯔꯤꯉꯩ ꯇꯥꯟꯖꯥꯗꯨꯗ ꯑꯩꯒꯤ ꯃꯥꯡ ꯑꯁꯤꯗ ꯃꯁꯛ ꯃꯇꯧ ꯐꯖꯈ꯭ꯔꯕꯤ ꯅꯨꯄꯤ ꯑꯃꯈꯛꯅ ꯑꯩꯕꯨ ꯈꯨꯠ ꯈꯠꯂꯒ ꯀꯧꯔꯛꯈꯤ꯫ ꯑꯩꯁꯨ ꯃꯥꯅ ꯈꯨꯠ ꯈꯠꯂ ꯀꯧꯔꯤꯕꯗꯨꯗ ꯀꯔꯤꯅꯣ ꯍꯥꯏꯗꯨꯅ ꯑꯗꯨꯝ ꯆꯠꯄꯅꯤ꯫ ꯃꯗꯨꯗꯒꯤ ꯑꯩꯁꯨ ꯒ꯭ꯌꯥꯟ ꯃꯦꯟ ꯇꯥꯗꯅ ꯀꯣꯏꯆꯠꯇ ꯆꯠꯈꯤ꯫ ꯑꯩꯅ ꯒ꯭ꯌꯥꯟ ꯇꯥꯔꯛꯄ ꯃꯇꯝꯗ ꯌꯨꯝ ꯑꯁꯤꯗ ꯂꯩꯔꯝꯂꯤꯕ ꯑꯁꯤꯅꯤ꯫
wari ase matang swai losinjari karigumba wari si nungabiba taragadi like amadi comment share tobiram haiduna hajari adom adom gi sadaso asing batopa wari gumba lebiragadi ꯑꯩꯈꯣꯏꯅ ꯄꯤꯊꯣꯛꯆꯔꯤꯕ WhatsApp ꯅꯝꯕꯔ ꯑꯁꯤꯗ ꯊꯥꯕꯤꯔꯛꯅꯕ ꯅꯤꯡꯁꯤꯡꯖꯔꯤ ꯉꯁꯤꯒꯤꯗꯤ ꯀꯥꯏꯅꯅꯕ ꯌꯥꯊꯪ ꯅꯤꯖꯔꯤ ꯃꯊꯪꯒꯤ ꯚꯤꯗꯤꯑꯣꯗ ꯑꯃꯨꯛ ꯊꯦꯡꯅꯔꯁꯤ